ꯕ꯭ꯔꯤꯇꯦꯟꯒꯤ ꯁꯛꯅꯥꯏꯔꯕꯤ ꯄꯨꯛꯆꯦꯜ ꯆꯥꯎꯕꯤ, ꯃꯈꯨꯠꯇ ꯂꯥꯜꯇꯦꯟ ꯄꯥꯏꯕꯤ ꯐ꯭ꯂꯣꯔꯦꯟꯁ ꯅꯥꯏꯇꯤꯡꯒꯜꯒꯤ ꯃꯄꯣꯛ ꯅꯨꯃꯤꯠ ꯃꯦꯒꯤ ꯇꯥꯡ 12 ꯑꯁꯤꯗ ꯃꯥꯂꯦꯝꯒꯤ ꯃꯐꯝ ꯄꯨꯝꯅꯃꯛꯇ ꯏꯟꯇꯔꯅꯦꯁꯅꯦꯜ ꯅꯔꯁꯦꯁ ꯗꯦ ꯄꯥꯡꯊꯣꯛꯅꯈꯤ꯫ ꯃꯅꯤꯄꯨꯔꯗꯁꯨ ꯃꯐꯝ ꯀꯌꯥꯗ ꯄꯥꯡꯊꯣꯛꯅꯈꯤ꯫ ꯏꯟꯇꯔꯅꯦꯁꯅꯦꯜ ꯀꯥꯎꯟꯁꯤꯜ ꯑꯣꯐ ꯅꯔꯁꯦꯁꯅ ꯀꯨꯝꯁꯤ ꯆꯍꯤꯒꯤ ꯊꯝꯂꯤꯕ ꯄꯥꯟꯗꯝꯗꯤ "Our Nurses, Our Future, Empower Nurses, Save Lives" ꯍꯥꯏꯕ ꯑꯁꯤꯗꯅꯤ꯫ ꯐ꯭ꯂꯣꯔꯦꯟꯁ ꯅꯥꯏꯇꯤꯡꯒꯜ, ꯂꯦꯗꯤ ꯋꯤꯊ ꯂꯦꯝꯞꯅ ꯀꯨꯝꯖꯥ 1853ꯗꯒꯤ 1856 ꯐꯥꯎꯕꯗ ꯊꯣꯛꯈꯤꯕ ꯀ꯭ꯔꯤꯃꯤꯌꯟ ꯋꯥꯔ ꯃꯅꯨꯡꯗ ꯂꯥꯟꯐꯝꯗ ꯁꯣꯛꯂꯕ ꯁꯤꯐꯥꯏꯁꯤꯡ ꯑꯃꯗꯤ ꯂꯥꯟ ꯅꯪꯂꯕ ꯃꯤꯌꯥꯝꯗ ꯀꯠꯊꯣꯛꯄ ꯑꯃꯗꯤ ꯃꯤꯅꯨꯡꯁꯤꯒ ꯂꯣꯏꯅꯅ ꯂꯧꯔꯝꯕ ꯊꯧꯗꯥꯡꯁꯤꯡ ꯑꯗꯨꯕꯨ ꯏꯀꯥꯏ ꯈꯨꯝꯅꯕ ꯑꯣꯏꯅ ꯃꯍꯥꯛꯀꯤ ꯃꯄꯣꯛ ꯅꯨꯃꯤꯠ ꯑꯁꯤꯗ ꯏꯟꯇꯔꯅꯦꯁꯅꯦꯜ ꯅꯔꯁꯦꯁ ꯗꯦ ꯑꯁꯤ ꯄꯥꯡꯊꯣꯛꯅꯔꯛꯈꯤꯕꯅꯤ꯫ ꯀ꯭ꯔꯤꯃꯤꯌꯟ ꯋꯥꯔ ꯑꯗꯨꯗ ꯐ꯭ꯂꯣꯔꯦꯟꯁ ꯅꯥꯏꯇꯤꯡꯒꯜꯅ ꯑꯁꯣꯛ ꯑꯅꯥꯗ ꯑꯃꯗꯤ ꯃꯤꯌꯥꯝꯗ ꯍꯥꯏꯖꯤꯟ ꯄꯦꯁꯦꯟ ꯀꯤꯌꯔ ꯑꯃꯁꯨꯡ ꯇ꯭ꯔꯦꯅꯤꯡ ꯀꯌꯥ ꯄꯤꯔꯝꯕ ꯑꯗꯨꯗꯒꯤ ꯉꯁꯤꯒꯤ ꯃꯣꯗꯔꯟ ꯅꯔꯁꯤꯡ ꯑꯁꯤ ꯂꯥꯛꯈꯤꯕꯅꯤ꯫ ꯃꯍꯥꯛꯇꯤ ꯃꯥꯂꯦꯝꯒꯤ ꯂꯝꯌꯥꯟꯕꯤꯅꯤ꯫ ꯅꯔꯁ ꯌꯥꯝꯅ ꯐꯩ꯫ ꯑꯩꯈꯣꯏꯒꯤ ꯆꯠꯂꯤꯕ ꯄꯨꯟꯁꯤ ꯈꯣꯡꯆꯠꯇ ꯅꯔꯁꯁꯤꯡꯅ ꯆꯥꯎꯔꯕ ꯊꯧꯗꯥꯡ ꯂꯧꯕꯤꯔꯤꯕꯅꯤ꯫ ꯉꯁꯤꯒꯤ ꯈꯨꯟꯅꯥꯏꯁꯤꯗꯁꯨ ꯇꯤꯟꯖꯪ ꯀꯥꯏꯖꯪꯗꯕ ꯈꯨꯟꯅꯥꯏ ꯑꯃ ꯑꯣꯏꯍꯜꯂꯛꯄꯗ ꯑꯆꯧꯕ ꯃꯇꯦꯡ ꯑꯣꯏꯒꯗꯧꯔꯤꯕꯅꯤ꯫ ꯃꯇꯝꯁꯤꯒꯤ ꯑꯣꯏꯅꯗꯤ ꯑꯅꯥ ꯂꯥꯌꯦꯡꯒꯤ ꯂꯝꯗꯗꯤ ꯅꯔꯁ ꯍꯥꯏꯕꯁꯤꯅ ꯃꯃꯥꯒꯤ ꯁꯛꯂꯣꯟ ꯂꯧꯔꯤꯕꯅꯤ꯫ ꯃꯁꯥ ꯃꯎ ꯐꯔꯕꯗꯤ ꯄꯨꯝꯅꯃꯛ ꯐꯩ ꯍꯥꯏꯕꯒꯨꯝꯅ ꯅꯔꯁꯁꯤꯡꯁꯨ ꯃꯁꯥ ꯃꯎ ꯐꯍꯟꯕ ꯑꯁꯤꯃꯛ ꯌꯥꯝꯅ ꯃꯔꯨ ꯑꯣꯏ꯫ ꯅꯔꯁꯁꯤꯡꯅ ꯂꯦꯞꯇꯅ ꯃꯊꯧ ꯄꯥꯡꯊꯣꯛꯏ꯫ ꯃꯇꯝ ꯁꯥꯡꯅ ꯃꯊꯧ ꯇꯧꯔꯤꯉꯩꯗ ꯃꯄꯨꯛꯅꯤꯡ ꯅꯨꯡꯁꯤꯕ ꯃꯤꯑꯣꯏ ꯀꯌꯥꯒꯤ ꯄꯦꯟꯗꯕꯒꯤ ꯋꯥꯀꯠꯁꯨ ꯃꯥꯌꯣꯛꯅꯔꯤꯕꯅꯤ꯫ ꯃꯁꯤꯗꯁꯨ ꯅꯠꯇꯅ ꯐꯤꯕꯝ ꯀꯥꯏꯔꯕ, ꯁꯣꯜꯂꯕ, ꯇꯝꯊꯤꯔꯕ, ꯂꯧꯅꯒꯟꯕ ꯂꯥꯏꯅꯥ ꯃꯔꯛꯇ ꯃꯊꯧ ꯄꯥꯡꯊꯣꯛꯂꯤꯕꯅꯤ꯫ ꯃꯔꯝꯁꯤꯡ ꯑꯁꯤꯅ ꯑꯩꯈꯣꯏꯅ ꯅꯔꯁꯁꯤꯡꯕꯨ ꯁꯧꯒꯠꯄꯤꯕ, ꯃꯈꯣꯏ ꯃꯁꯥꯅ ꯃꯁꯥꯕꯨ ꯆꯦꯛꯁꯤꯟ ꯊꯧꯔꯥꯡ ꯂꯧꯖꯍꯟꯗꯨꯅ ꯃꯁꯥ ꯃꯎ ꯐꯍꯟꯕ ꯑꯃꯁꯨꯡ ꯏꯀꯥꯏ ꯈꯨꯝꯅꯕꯤꯔꯕꯗꯤ ꯅꯔꯁꯁꯤꯡꯅꯁꯨ ꯑꯍꯦꯟꯕ ꯀꯤꯌꯔ ꯂꯧꯕꯤꯔꯛꯇꯨꯅ ꯑꯅꯥꯕ ꯀꯌꯥꯒꯤ ꯄꯨꯟꯁꯤꯗ ꯁꯥꯐꯒꯗꯧꯔꯤꯕꯅꯤ ꯑꯃꯁꯨꯡ ꯉꯁꯤꯒꯤ ꯈꯨꯟꯅꯥꯏꯁꯤꯁꯨ ꯇꯤꯟꯖꯪ ꯀꯥꯏꯖꯪꯗꯕ ꯈꯨꯟꯅꯥꯏ ꯑꯃ ꯑꯣꯏꯍꯜꯂꯛꯄꯗ ꯑꯆꯧꯕ ꯃꯇꯦꯡ ꯑꯣꯏꯒꯗꯧꯔꯤꯕꯅꯤ꯫ ꯍꯩꯊꯣꯏ ꯁꯤꯡꯊꯣꯏꯔꯕ ꯅꯔꯁꯁꯤꯡꯅ ꯅꯨꯃꯤꯠ ꯈꯨꯗꯤꯡꯒꯤ ꯃꯤꯑꯣꯏ ꯀꯌꯥꯒꯤ ꯄꯨꯟꯁꯤ ꯀꯜꯂꯤꯕꯅꯤ꯫ ꯅꯔꯁꯅ ꯃꯤꯑꯣꯏ ꯑꯃꯒꯤ ꯈ꯭ꯋꯥꯏꯗꯒꯤ ꯈꯨꯗꯣꯡꯊꯤꯔꯕ ꯃꯤꯀꯨꯞꯇ ꯆꯦꯛꯁꯤꯟ ꯊꯧꯔꯥꯡ ꯂꯧꯕꯤꯗꯨꯅ ꯃꯈꯣꯏꯅ ꯑꯅꯥꯕꯒꯤ ꯏꯃꯨꯡ ꯃꯅꯨꯡꯕꯨ ꯄꯨꯛꯅꯤꯡ ꯐꯥꯊꯕꯤꯕ, ꯗꯣꯛꯇꯔꯁꯤꯡꯒꯤ ꯃꯇꯦꯡ ꯍꯛꯊꯦꯡꯅꯅ ꯄꯥꯡꯕꯤꯕ, ꯑꯅꯥꯕꯁꯤꯡꯕꯨ ꯄꯨꯛꯅꯤꯡ ꯊꯧꯒꯠꯄꯤꯗꯨꯅ ꯑꯃꯁꯨꯡ ꯄꯨꯛꯆꯦꯜ ꯆꯥꯎꯅ ꯃꯤꯅꯨꯡꯁꯤꯒ ꯂꯣꯏꯅꯅ ꯍꯤꯗꯥꯛ ꯂꯥꯡꯊꯛ, ꯑꯐꯕ ꯆꯤꯟꯖꯥꯛ, ꯑꯐꯕ ꯄꯥꯎꯇꯥꯛꯀ ꯂꯣꯏꯅꯕ ꯁꯥꯔꯚꯤꯁꯅ ꯍꯦꯜꯊ ꯀꯦꯌꯔ ꯁꯤꯁꯇꯦꯝꯕꯨ ꯂꯦꯞꯍꯟꯗꯕꯒꯤ ꯃꯒꯨꯟ ꯑꯣꯏꯒꯗꯧꯔꯤꯕꯅꯤ꯫ ꯍꯥꯏꯕꯗꯤ ꯅꯔꯁ ꯍꯥꯏꯕꯁꯤꯒꯤ ꯃꯒꯨꯟ ꯍꯦꯜꯊ ꯀꯦꯌꯔꯒꯤ ꯂꯝꯗꯗꯤ ꯀꯝꯐꯣꯔꯠ, ꯔꯤꯀꯚꯔꯤ, ꯁꯦꯐꯇꯤ ꯑꯃꯁꯨꯡ ꯇ꯭ꯔꯁ ꯄꯤꯔꯤꯕꯅꯤ꯫ ꯃꯥꯂꯦꯝꯒꯤ ꯑꯣꯏꯕ ꯄꯦꯟꯗꯦꯃꯤꯛ ꯂꯥꯛꯄ ꯃꯇꯝꯗ ꯃꯇꯝ ꯃꯇꯝꯒꯤ ꯏꯔꯥꯡ, ꯋꯥꯊꯣꯛ ꯂꯥꯟꯊꯣꯛꯇ ꯑꯁꯣꯛ ꯑꯄꯟ ꯌꯥꯎꯔꯛꯄ ꯑꯃꯗꯤ ꯂꯥꯏꯕꯛ ꯊꯤꯕ ꯑꯦꯛꯁꯤꯗꯦꯟꯠꯅꯆꯤꯡꯕ ꯊꯣꯔꯛꯄꯗ ꯂꯝꯗꯝꯁꯤꯒꯤ ꯅꯔꯁꯁꯤꯡꯅ ꯆꯥꯎꯔꯕ ꯊꯧꯗꯥꯡ ꯂꯧꯔꯤꯕꯅꯤ꯫ ꯍꯦꯟꯗꯣꯛ ꯊꯣꯏꯗꯣꯛꯄ ꯃꯒꯨꯟ ꯑꯃꯁꯨꯡ ꯀꯠꯊꯣꯛꯄꯒꯤꯗꯃꯛ ꯅꯔꯁꯁꯤꯡꯒꯤꯁꯨ ꯏꯟꯇꯔꯅꯦꯁꯅꯦꯜ ꯑꯦꯟ ꯅꯦꯁꯅꯦꯜꯒꯤ ꯑꯣꯏꯕ ꯃꯅꯥ ꯃꯊꯨꯝ ꯐꯥꯎꯕ ꯂꯩꯔꯤꯕꯅꯤ꯫ ꯏꯔꯝꯗꯝ ꯃꯅꯤꯄꯨꯔ ꯑꯁꯤꯗꯁꯨ ꯃꯇꯤꯛ ꯆꯥꯕꯤ ꯂꯩꯕꯥꯛꯅ ꯁꯛꯈꯪꯕꯤꯗꯨꯅ ꯂꯦꯝꯖꯅꯤꯡꯉꯥꯏ ꯑꯣꯏꯔꯕ ꯅꯦꯁꯅꯦꯜ ꯐ꯭ꯂꯣꯔꯦꯟꯁ ꯅꯥꯏꯇꯤꯡꯒꯜ ꯑꯦꯋꯥꯔꯗ ꯐꯪꯂꯕꯤ ꯏꯔꯣꯝ ꯆꯟꯗ꯭ꯔꯕꯂꯥ ꯑꯃꯗꯤ ꯂꯩꯃꯄꯣꯛꯄꯝ ꯔꯟꯖꯤꯇꯥ ꯄꯟꯕ ꯌꯥꯏ꯫ ꯇꯨꯡꯗꯁꯨ ꯂꯦꯝꯖꯅꯤꯡꯉꯥꯏ ꯑꯣꯏꯔꯕ ꯑꯦꯋꯥꯔꯗ ꯀꯌꯥ ꯂꯝꯗꯝꯁꯤꯒꯤ ꯁꯔꯨꯛ ꯊꯨꯡꯂꯛꯈꯤꯒꯅꯤ꯫ ꯃꯔꯝꯗꯤ ꯏꯔꯝꯗꯝ ꯃꯅꯤꯄꯨꯔ ꯑꯁꯤꯗ ꯃꯇꯤꯛ ꯆꯥꯔꯕ ꯅꯔꯁꯤꯡ ꯀꯣꯂꯦꯖ, ꯏꯟꯁꯇꯤꯇ꯭ꯌꯨꯠ ꯀꯌꯥ ꯂꯩꯔꯦ ꯑꯃꯁꯨꯡ ꯇ꯭ꯔꯦꯟ ꯇꯧꯔꯕ ꯅꯔꯁ ꯀꯌꯥ ꯂꯦꯞꯇꯅ ꯄꯨꯊꯣꯛꯂꯤ꯫ ꯑꯃꯔꯣꯝꯗ ꯅꯔꯁꯤꯡ ꯃꯥꯗꯔ, ꯃꯆꯥꯕꯨ ꯁꯦꯟꯅꯖꯕ, ꯌꯦꯡꯁꯤꯟꯖꯕ, ꯅꯔꯁꯤꯡ ꯄ꯭ꯂꯥꯟꯠ, ꯄꯥꯝꯕꯤꯕꯨ ꯌꯦꯡꯁꯤꯟꯖꯕ, ꯁꯦꯟꯅꯕ ꯑꯃꯗꯤ ꯅꯔꯁꯔꯤ ꯇꯤꯆꯔ, ꯑꯄꯤꯛꯄ ꯑꯉꯥꯡꯕꯨ ꯁꯦꯟꯅꯗꯨꯅ ꯇꯥꯛꯄꯤ ꯇꯝꯕꯤꯕ ꯑꯁꯤꯅꯆꯤꯡꯕꯁꯤꯡ ꯑꯁꯤꯒ ꯅꯔꯁ ꯑꯃꯅ ꯂꯧꯔꯤꯕ ꯊꯧꯗꯥꯡꯁꯤꯡꯗꯨꯒ ꯃꯑꯣꯡ ꯃꯇꯧ ꯃꯤꯠꯌꯦꯡ ꯈꯦꯠꯅꯖꯔꯕꯁꯨ ꯋꯥꯈꯜꯂꯣꯟꯗꯤ ꯑꯃꯠꯇꯅꯤ꯫ ꯑꯄꯤꯛꯄ ꯑꯉꯥꯡꯗꯨꯒꯤ ꯄꯦꯔꯦꯟꯠꯁꯤꯡꯅ ꯅꯔꯁꯔꯤ ꯇꯤꯆꯔ ꯑꯗꯨꯗ ꯋꯥꯀꯠꯆꯔꯛꯄ ꯑꯄꯦꯟ ꯄꯦꯟꯗ ꯊꯣꯛꯇꯕ ꯅꯠꯇꯦ꯫ ꯑꯗꯨꯒꯨꯝꯂꯗꯅ ꯍꯣꯁꯄꯤꯇꯥꯜꯗꯁꯨ ꯑꯅꯥꯕꯒꯤ ꯐꯦꯃꯤꯂꯤ ꯅꯠꯇ꯭ꯔꯒ ꯑꯅꯥꯕꯗꯨꯅ ꯃꯥꯕꯨ ꯁꯦꯟꯅꯕꯤꯗ꯭ꯔꯦ, ꯊꯑꯣꯏꯕꯤꯗ꯭ꯔꯦ ꯍꯥꯏꯅ ꯅꯔꯁꯁꯤꯡꯗ ꯄꯦꯟꯗꯕ ꯐꯣꯡꯗꯣꯛꯄ ꯃꯇꯥꯡꯗꯨꯗ ꯋꯥꯈꯜ ꯇꯥꯅꯗꯕꯗꯒꯤ ꯈꯠꯅ ꯆꯩꯅꯕ ꯊꯣꯛꯇꯕ ꯅꯠꯇꯦ꯫ ꯅꯔꯁꯔꯤ ꯄ꯭ꯂꯥꯟꯠ ꯇꯧꯔꯤꯕ ꯃꯤꯑꯣꯏꯅ ꯁꯦꯟꯅꯍꯧꯗꯕ ꯃꯤꯀꯨꯞꯇ ꯄꯥꯝꯕꯤꯁꯤꯡ ꯑꯗꯨ ꯑꯃꯥꯡ ꯑꯇꯥ ꯊꯣꯛꯄꯒꯨꯝ, ꯅꯔꯁꯁꯤꯡꯅ ꯑꯅꯥꯕꯕꯨ ꯁꯦꯟꯅꯍꯧꯗꯕ ꯃꯤꯀꯨꯞꯇ ꯈꯨꯗꯣꯡꯊꯤꯕ ꯊꯣꯛꯄ ꯐꯥꯎꯕ ꯌꯥꯏ꯫ ꯑꯗꯨꯕꯨ ꯃꯇꯝꯒꯤ ꯆꯠꯅꯕꯤꯗ ꯌꯥꯑꯣꯟꯅꯗꯨꯅ ꯀꯠꯊꯣꯛꯄ, ꯈꯣꯟꯊꯣꯛ ꯈꯣꯟꯐꯝ ꯅꯨꯡꯁꯤꯕꯅ ꯃꯊꯧ ꯑꯣꯏꯒꯗꯕ ꯑꯗꯨꯕꯨ ꯇꯨꯡꯑꯣꯏꯅꯔꯒ ꯅꯔꯁꯀꯤ ꯃꯒꯨꯟ ꯆꯦꯟꯗꯕ ꯀꯌꯥꯁꯨ ꯁꯤꯟꯐꯝꯁꯤꯗ ꯌꯥꯎꯗꯕ ꯅꯠꯇꯦ꯫ ꯃꯃꯥ ꯃꯄꯥ ꯑꯣꯏꯕꯁꯤꯡꯅ ꯃꯆꯥ ꯃꯁꯨꯒꯤ ꯃꯑꯣꯡ ꯃꯒꯨꯟ ꯌꯦꯡꯗꯅ, ꯈꯪꯕꯤꯗꯅ, ꯄꯥꯝꯖꯔꯕꯅꯤ ꯍꯥꯏꯗꯨꯅ ꯃꯈꯣꯏꯒꯤ ꯑꯄꯥꯝꯕ ꯂꯝꯕꯤꯗ ꯁꯤꯟꯐꯝꯗ ꯈꯣꯡꯗꯥꯍꯟꯕ ꯍꯥꯏꯕꯁꯤꯁꯨ ꯇꯨꯡꯗ ꯄꯦꯟꯗꯕ ꯊꯧꯗꯣꯛ ꯋꯥꯊꯣꯛ ꯊꯣꯛꯍꯜꯂꯛꯅꯕꯒꯤ ꯑꯆꯧꯕ ꯃꯔꯝ ꯑꯃꯁꯨ ꯑꯣꯏꯕ ꯌꯥꯏ꯫ ꯊꯋꯥꯏ ꯋꯥꯅ ꯍꯣꯁꯄꯤꯇꯥꯜꯗꯕꯨ ꯌꯧꯔꯕꯗꯤ ꯁꯥꯐꯔꯒꯅꯤ ꯈꯟꯗꯨꯅ ꯂꯥꯛꯂꯒ ꯃꯐꯝꯗꯨꯒꯤ ꯆꯠꯅ ꯀꯥꯡꯂꯣꯟ ꯈꯪꯗꯕꯒꯤꯔꯥ ꯊꯣꯛꯍꯟꯅꯤꯡꯗꯕ ꯊꯧꯗꯣꯛ ꯊꯣꯛꯄꯁꯨ ꯌꯥꯎꯗꯕ ꯅꯠꯇꯦ꯫ ꯃꯥꯒꯤ ꯃꯥꯒꯤ ꯑꯅꯥꯕꯕꯨ ꯊꯨꯅ ꯌꯥꯡꯅ ꯌꯦꯡꯍꯟꯅꯤꯡꯕ ꯍꯥꯏꯕꯁꯤꯁꯨ ꯋꯥꯈꯜ ꯋꯥꯔꯤꯕꯁꯤꯡꯗꯨꯒꯤꯗꯤ ꯃꯍꯧꯁꯥꯅꯤ꯫ ꯃꯇꯥꯡ ꯑꯁꯤꯗ ꯃꯥꯂꯦꯝꯒꯤ ꯅꯔꯁ ꯗꯦꯅ ꯂꯥꯛꯄꯗ Trained Nurses Association of India Manipur State Branchꯀꯤ general secretary elected ꯂꯧꯀ꯭ꯔꯥꯛꯄꯝ ꯁꯟꯖꯔꯥꯅꯤꯅ ꯌꯥꯏꯐ ꯄꯥꯎꯖꯦꯜ ꯄꯤꯔꯛꯄꯒ ꯂꯣꯏꯅꯅ ꯑꯁꯨꯝꯅꯁꯨ ꯐꯣꯡꯗꯣꯔꯛꯂꯤ: ꯍꯦꯜꯊ ꯀꯦꯌꯔꯒꯤ ꯌꯥꯡꯂꯦꯟ ꯁꯔꯨ ꯑꯣꯏꯔꯤꯕ ꯁꯤꯟꯐꯝ ꯑꯁꯤꯗ ꯂꯩꯔꯤꯕ ꯅꯔꯁꯁꯤꯡꯅ ꯑꯅꯥꯕꯁꯤꯡꯒꯤ ꯊꯥꯖꯕ ꯃꯥꯡꯍꯟꯗꯅꯕ ꯍꯣꯠꯅꯃꯤꯟꯅꯁꯤ꯫ ꯅꯔꯁꯀꯤ ꯗꯦꯗꯤꯀꯦꯁꯟ, ꯀꯟꯁꯦꯞꯁꯟ ꯑꯃꯗꯤ ꯄ꯭ꯔꯣꯐꯦꯁꯅꯦꯂꯤꯖꯝ ꯑꯁꯤꯅ ꯁ꯭ꯇꯦꯠ ꯑꯁꯤꯗ, ꯂꯩꯕꯥꯛ ꯑꯁꯤꯗ ꯑꯐꯕ ꯀꯥꯟꯅꯕ ꯍꯦꯜꯊ ꯀꯦꯌꯔ ꯁꯤꯁꯇꯦꯝ ꯑꯃ ꯂꯩꯍꯟꯕ ꯉꯝꯒꯗꯧꯔꯤꯕꯅꯤ꯫ ꯀꯔꯤꯒꯨꯝꯕ ꯅꯔꯁꯁꯤꯡꯒꯤ ꯃꯔꯛꯇꯒꯤ ꯄꯨꯛꯅꯤꯡ ꯐꯥꯊꯕ ꯉꯝꯗꯕ, ꯋꯥꯔꯛ ꯄ꯭ꯔꯦꯁꯔꯅꯆꯤꯡꯕꯅ ꯃꯔꯝ ꯑꯣꯏꯗꯨꯅ ꯑꯅꯥꯕ ꯑꯃꯗꯤ ꯑꯅꯥꯕꯒꯤ ꯏꯃꯨꯡ ꯃꯅꯨꯡꯒ ꯅꯨꯡꯉꯥꯏꯅꯗꯕ ꯊꯧꯗꯣꯛ ꯊꯣꯛꯇꯕ ꯅꯠꯇꯦ ꯍꯥꯏꯅ ꯄꯜꯂꯗꯨꯅ, ꯑꯁꯤꯒꯨꯝꯂꯕ ꯏꯁꯨ ꯑꯁꯤ ꯅꯔꯁꯁꯤꯡꯅ ꯊꯣꯛꯍꯟꯗꯅꯕ ꯌꯥꯔꯤꯕ ꯃꯈꯩ ꯍꯣꯠꯅꯁꯤ ꯍꯥꯏꯕ ꯋꯥꯐꯝꯁꯤꯡ ꯑꯁꯤ ꯐꯣꯡꯗꯣꯔꯛꯂꯤ꯫ ꯅꯔꯁꯁꯤꯡꯅꯁꯨ ꯃꯁꯥꯒꯤ ꯃꯊꯧ ꯑꯃꯁꯨꯡ ꯃꯒꯨꯟ ꯉꯥꯛꯅ ꯆꯠꯄꯤꯕ, ꯂꯣꯏꯅꯅ ꯄꯦꯁꯦꯟꯠ ꯄꯥꯔꯇꯤꯅꯁꯨ ꯅꯔꯁꯁꯤꯡꯒꯤ ꯑꯋꯥꯕꯕꯨ ꯎꯕꯤꯗꯨꯅ ꯅꯨꯡꯁꯤ ꯆꯥꯟꯅꯅ ꯇꯨꯅ ꯆꯠꯃꯤꯟꯅꯔꯕꯗꯤ ꯑꯅꯥꯕꯒꯤꯁꯨ ꯌꯥꯏꯐꯒꯅꯤ, ꯅꯔꯁꯁꯤꯡꯒꯤ ꯃꯒꯨꯟꯁꯨ ꯍꯦꯟꯒꯠꯂꯛꯀꯅꯤ꯫